ꯑꯌꯨꯛꯀꯤ ꯄꯨꯡ 8ꯒ ꯃꯤꯅꯠ 39, 40ꯒꯤ ꯑꯗꯨꯋꯥꯏꯗ ꯃꯅꯤꯄꯨꯔ ꯀ꯭ꯌꯨꯔꯦꯇꯤꯞ ꯁ꯭ꯀꯨꯜ, ꯑꯩꯈꯣꯏꯒꯤ ꯏꯝꯐꯥꯜꯒꯤꯗ ꯑꯣꯖꯥ ꯑꯣꯏꯕꯤ ꯅꯨꯄꯤ ꯑꯃ ꯑꯩꯈꯣꯏ ꯐꯦꯁꯕꯨꯛꯇ ꯑꯃꯗꯤ ꯁꯣꯁꯤꯌꯦꯜ ꯃꯤꯗꯤꯌꯥꯗ, ꯋꯥꯠꯁꯑꯦꯞꯇ, ꯇꯣꯉꯥꯟ ꯇꯣꯉꯥꯟꯕ ꯑꯩꯈꯣꯏꯒꯤ ꯄ꯭ꯂꯦꯠꯐꯣꯝꯁꯤꯡꯗ ꯚꯥꯏꯔꯦꯜ ꯑꯣꯏꯔꯛꯄ ꯑꯗꯨꯒꯤ ꯃꯇꯥꯡꯗ ꯃꯅꯤꯄꯨꯔ ꯀ꯭ꯌꯨꯔꯦꯇꯤꯞ ꯁ꯭ꯀꯨꯜꯒꯤ ꯃꯥꯏꯀꯩꯗꯒꯤ ꯑꯩꯈꯣꯏꯒꯤ ꯃꯅꯤꯄꯨꯔꯒꯤ ꯃꯤꯌꯥꯝꯗ ꯑꯃꯗꯤ ꯑꯩꯈꯣꯏꯒꯤ ꯐꯦꯁꯕꯨꯛꯀꯤ ꯂꯩꯔꯤꯕ ꯃꯌꯥꯝꯒꯤ ꯑꯩꯈꯣꯏꯒꯤ ꯁꯣꯁꯤꯌꯦꯜ ꯃꯤꯗꯤꯌꯥꯒꯤ ꯄ꯭ꯂꯦꯠꯐꯣꯝꯁꯤꯡꯁꯤꯗ ꯑꯩꯈꯣꯏ ꯁ꯭ꯀꯨꯜꯒꯤ ꯃꯥꯏꯀꯩꯗꯒꯤ ꯀ꯭ꯂꯥꯔꯤꯐꯤꯀꯦꯁꯟ ꯑꯃꯇꯪ ꯄꯤꯖꯔꯤ꯫ ꯃꯔꯨꯑꯣꯏꯅ ꯑꯍꯥꯟꯕꯗ ꯉꯁꯤꯒꯤ ꯊꯣꯛꯈ꯭ꯔꯤꯕ ꯊꯧꯗꯣꯛ ꯑꯗꯨ ꯑꯍꯥꯟꯕꯗ ꯃꯅꯤꯄꯨꯔ ꯀ꯭ꯌꯨꯔꯦꯇꯤꯞ ꯁ꯭ꯀꯨꯜ ꯑꯃꯗꯤ ꯏꯟꯇꯥꯌꯔ ꯃꯦꯅꯦꯖꯃꯦꯟꯠ ꯑꯃꯗꯤ ꯑꯗꯨꯒꯨꯝꯕ ꯇꯧꯍꯩꯗꯕ ꯊꯕꯛ ꯑꯗꯨ ꯇꯧꯕ ꯆꯦꯟꯅꯔꯤꯕ ꯃꯤꯄꯨꯝ ꯈꯨꯗꯤꯡꯃꯛ ꯑꯗꯨ ꯑꯍꯥꯟꯕꯗ ꯁ꯭ꯇ꯭ꯔꯣꯡꯂꯤ ꯀꯟꯗꯦꯝ ꯇꯧꯏ ꯍꯥꯏꯅ ꯑꯗꯨꯃꯥꯏꯅ ꯊꯝꯖꯒꯦ꯫ ꯑꯅꯤꯁꯨꯕꯅ, ꯑꯩꯈꯣꯏꯒꯤ ꯁ꯭ꯀꯨꯜ ꯑꯁꯤꯗ ꯍꯧꯖꯤꯛꯀꯤ ꯍꯥꯏꯔꯤꯕ ꯑꯣꯖꯥ ꯑꯣꯏꯕꯤ ꯅꯨꯄꯤ ꯑꯁꯤ ꯃꯍꯥꯛꯀꯤ ꯃꯆꯥ ꯑꯅꯤꯒ ꯂꯣꯏꯅꯅ 2024ꯒꯤ ꯑꯣꯛꯇꯣꯕꯔꯗꯒꯤ ꯃꯅꯤꯄꯨꯔ ꯀ꯭ꯌꯨꯔꯦꯇꯤꯞ ꯁ꯭ꯀꯨꯜꯗ ꯂꯩꯔꯛꯈꯤꯕꯅꯤ꯫ ꯂꯣꯏꯅ ꯂꯣꯏꯅꯅ ꯍꯥꯏꯔꯤꯕ ꯃꯍꯥꯛꯀꯤ ꯅꯨꯄꯥ, ꯑꯩꯈꯣꯏꯒꯤ ꯅꯨꯄꯥ ꯌꯥꯏꯔꯤꯄꯣꯛꯇꯒꯤ ꯃꯍꯥꯛꯄꯨ ꯂꯧꯕꯤꯔꯝꯕ ꯅꯨꯄꯥꯁꯤꯡ ꯑꯁꯤꯒ ꯑꯩꯈꯣꯏꯒꯤ ꯅꯨꯄꯥꯁꯤꯅ ꯃꯥꯒ ꯑꯩꯈꯣꯏꯒꯤ ꯀꯣꯔꯠꯇ ꯀꯦꯁ ꯂꯩꯕ ꯈꯣꯠꯄ ꯃꯈꯜ ꯃꯊꯦꯜ ꯇꯧꯔꯒ ꯃꯈꯣꯏꯒꯤ ꯍꯥꯏꯔꯤꯕ ꯏꯁꯨ ꯃꯌꯥꯝ ꯑꯃ ꯃꯈꯣꯏ ꯄꯨꯂꯤꯁꯇ, ꯇꯣꯉꯥꯟ ꯇꯣꯉꯥꯟꯕ ꯑꯟꯖꯨꯃꯟꯗ, ꯄ꯭ꯂꯦꯠꯐꯣꯝ ꯃꯌꯥꯝ ꯑꯃꯗ ꯃꯈꯣꯏ ꯅꯩꯅꯗꯅ ꯂꯩꯕ ꯑꯗꯨꯒꯨꯝꯕ ꯏꯁꯨꯁ ꯃꯌꯥꯝ ꯑꯃ ꯂꯩꯕꯅꯤ꯫ ꯑꯗꯨꯕꯨ ꯉꯁꯤꯒꯤ ꯊꯧꯗꯣꯛ ꯑꯗꯨ ꯁ꯭ꯀꯨꯜꯒ ꯇꯁꯦꯡꯅꯅ ꯃꯔꯤ ꯂꯩꯅꯍꯜꯂꯛꯈꯤꯕ ꯃꯗꯨ ꯃꯥ ꯌꯥꯝꯅ ꯂꯥꯏꯕꯛ ꯊꯤꯕꯅꯤ ꯍꯥꯏꯅ ꯑꯗꯨꯃꯥꯏꯅ ꯊꯝꯒꯦ꯫ ꯂꯩꯕꯥꯛ ꯃꯆꯥ ꯇꯥꯗꯕ, ꯑꯗꯣ ꯅꯨꯄꯤ ꯑꯉꯥꯡꯕꯨ ꯐꯥꯔꯒ ꯑꯗꯨꯃꯥꯏꯅ ꯅꯝꯖꯥ ꯅꯝꯊꯦꯛ ꯇꯧꯔꯒ ꯂꯧꯒꯦꯅ ꯈꯜꯂꯤꯕ, ꯅꯠꯇ꯭ꯔꯒꯅ ꯃꯁꯥꯅ ꯌꯥꯗꯕꯤꯗ ꯑꯗꯨꯃꯥꯏꯅ ꯇꯧꯒꯦꯅ ꯈꯜꯂꯤꯕ ꯀꯥꯡꯕꯨꯁꯤꯡ ꯑꯗꯣ ꯁ꯭ꯀꯨꯜꯒꯤ ꯃꯥꯏꯀꯩꯗꯒꯤ ꯑꯃꯗꯤ ꯏꯟꯗꯤꯕꯤꯖꯨꯋꯦꯜ ꯑꯩꯈꯣꯏꯒꯤ ꯁꯥꯏꯠꯀꯤ ꯃꯥꯏꯀꯩꯗꯒꯤ ꯇꯁꯦꯡꯅꯅ ꯑꯩ ꯏꯁꯥꯃꯛ ꯁ꯭ꯇ꯭ꯔꯣꯡꯂꯤ ꯀꯟꯗꯦꯝ ꯇꯧꯏ꯫ ꯑꯗꯨꯒꯨꯝꯕꯗꯨ ꯌꯥꯝꯅ ꯇꯨꯀꯠꯆꯕ, ꯂꯩꯕꯥꯛ ꯃꯆꯥ ꯇꯥꯗꯕ, ꯑꯗꯨꯒꯨꯝꯕ ꯍꯧꯖꯤꯛꯀꯤ ꯑꯁꯨꯛ ꯌꯥꯝꯅ ꯆꯥꯎꯈꯠꯂꯕ ꯄ꯭ꯔꯤꯊꯤꯕꯤꯁꯤ ꯑꯩꯈꯣꯏ ꯆꯥꯎꯈꯠꯄꯒꯤ ꯊꯥꯛ, ꯑꯔꯣꯏꯕ ꯊꯥꯛꯇ ꯂꯩꯔꯕ ꯑꯁꯤꯒꯨꯝꯕ ꯇꯥꯟꯖꯥꯁꯤꯗ ꯑꯁꯤꯒꯨꯝꯕ ꯊꯧꯗꯣꯛ, ꯑꯗꯨꯁꯨ ꯑꯩꯈꯣꯏꯒꯤ ꯏꯁꯂꯥꯝꯒꯤ ꯌꯥꯝꯅ ꯁꯦꯡꯂꯕ ꯊꯥ ꯔꯃꯖꯥꯟ, ꯑꯩꯈꯣꯏ ꯌꯥꯝꯅ ꯋꯥꯅ ꯔꯣꯖꯥ ꯍꯦꯜꯂꯤꯕ ꯑꯗꯨꯒꯤ, ꯔꯣꯖꯥ ꯍꯦꯜꯂꯤꯕ ꯑꯋꯥꯕ ꯃꯌꯥꯝꯁꯤꯡ ꯑꯗꯨꯒꯤ ꯑꯐꯕ ꯊꯕꯛ ꯇꯧꯒꯗꯕ, ꯑꯩꯈꯣꯏꯅ ꯇꯧꯖꯔꯨꯕ ꯑꯍꯦꯟꯕ ꯐꯠꯇꯕ ꯊꯕꯛ, ꯒꯨꯅꯥ ꯑꯣꯏꯕ ꯊꯕꯛꯁꯤꯡ, ꯄꯥꯞꯁꯤꯡꯗꯒꯤ ꯀꯣꯛꯄꯤꯅꯅꯕꯒꯤ ꯅꯤꯖꯕ ꯑꯗꯨꯒꯨꯝꯕ ꯊꯥ ꯑꯁꯤꯗ ꯑꯁꯤꯒꯨꯝꯕ ꯊꯧꯗꯣꯛ ꯊꯣꯛꯄ ꯑꯁꯤ ꯌꯥꯝꯅ ꯂꯥꯏꯕꯛ ꯊꯤꯕꯅꯤ꯫ ꯍꯥꯏꯔꯤꯕ ꯊꯧꯗꯣꯛ ꯑꯁꯤꯒꯤ ꯃꯇꯥꯡꯗ ꯍꯥꯏꯐꯦꯠ ꯁꯝꯂꯞꯄ ꯋꯥꯔꯤ ꯑꯃꯇꯪ ꯑꯩꯈꯣꯏ ꯊꯝꯖꯒꯦ꯫ ꯑꯩꯈꯣꯏ ꯅꯨꯡꯇꯤꯒꯤ ꯁ꯭ꯀꯨꯜ ꯍꯧꯖꯤꯛ ꯍꯧꯖꯤꯛ ꯑꯩꯈꯣꯏ ꯐꯥꯏꯅꯦꯜ ꯑꯦꯛꯖꯥꯝ ꯇꯧꯔꯤꯕꯅꯤ꯫ ꯑꯗꯨꯒꯤꯗꯨꯗ ꯑꯩꯈꯣꯏꯒꯤ ꯁꯤꯗꯒꯤ ꯍꯇꯥꯗ ꯂꯩꯕ ꯍꯣꯁꯇꯦꯜꯗꯒꯤ ꯑꯩꯈꯣꯏ ꯗꯨꯂꯥꯂꯦꯟꯗ ꯅꯨꯡꯇꯤꯒꯤ ꯑꯗꯨꯃꯥꯏꯅ ꯑꯩꯈꯣꯏ ꯉꯁꯥꯏ ꯑꯉꯥꯡꯁꯤꯡ ꯆꯠꯂꯤꯕ, ꯀ꯭ꯌꯨꯗ ꯆꯠꯂꯤꯕ ꯑꯗꯨꯃꯥꯏꯅ ꯒꯥꯏꯗ ꯇꯧꯔꯒ ꯑꯣꯖꯥ ꯅꯨꯄꯤꯗꯨꯅ ꯆꯠꯅꯅꯕꯒꯤ ꯇꯥꯟꯖꯥꯗ ꯍꯥꯟꯅꯗꯒꯤ ꯉꯥꯏꯔꯒ ꯂꯩꯔꯝꯕ i20ꯒꯤ ꯀꯥꯔ ꯑꯃꯒꯤꯗꯒꯤ ꯊꯣꯛꯂꯛꯄ, ꯃꯣꯏ ꯑꯗꯨꯝ ꯑꯩꯈꯣꯏ ꯐꯦꯁꯕꯨꯛꯇ ꯊꯥꯒꯠꯂꯛꯄ, ꯋꯥꯆꯞꯇ ꯑꯃꯗꯤ ꯁꯣꯁꯤꯌꯦꯜ ꯃꯤꯗꯤꯌꯥꯁꯤꯡꯗ ꯊꯥꯒꯠꯂꯛꯄ ꯚꯤꯗꯤꯑꯣ ꯀ꯭ꯂꯤꯞꯁꯤꯡꯗꯨꯗ ꯂꯣꯏꯅ ꯃꯌꯥꯝꯅ ꯎꯕꯤꯔꯝꯂꯒꯅꯤ ꯑꯃꯗꯤ ꯈꯪꯕꯤꯔꯝꯂꯒꯅꯤ꯫ ꯑꯗꯨꯒꯤ ꯃꯑꯣꯡꯁꯤꯡꯗꯨꯅ ꯌꯥꯝꯅ ꯃꯑꯣꯡ ꯇꯥꯗꯕ ꯃꯑꯣꯡꯗꯣ꯫ ꯑꯗꯨꯅ ꯑꯩꯈꯣꯏꯒꯤ ꯇꯧꯐꯝ ꯊꯣꯛꯄꯁꯤꯡ, ꯃꯔꯨꯑꯣꯏꯅ ꯑꯩꯈꯣꯏ ꯐꯦꯃꯤꯂꯤꯒ ꯈꯨꯗꯛꯇ ꯀꯧꯔꯒ ꯄꯥꯎ ꯄꯤꯔꯒ, ꯑꯩꯈꯣꯏ ꯐꯦꯃꯤꯂꯤꯒ ꯈꯟꯅꯔꯒ, ꯑꯩꯈꯣꯏꯒꯤ ꯑꯥꯏꯟꯒꯤ ꯑꯣꯏꯅ ꯂꯧꯈꯠꯐꯝ ꯊꯣꯛꯄ, ꯃꯗꯨꯒꯤ ꯇꯧꯐꯝ ꯊꯣꯛꯄ ꯊꯕꯛ ꯊꯧꯔꯝꯁꯤꯡ ꯑꯩꯈꯣꯏ ꯂꯣꯏꯅꯃꯛ ꯇꯧꯖꯈ꯭ꯔꯦ꯫ ꯃꯈꯥ ꯇꯥꯕ ꯗꯔꯀꯥꯔ ꯂꯩꯕ ꯐꯦꯃꯤꯂꯤꯅ ꯑꯃꯗꯤ ꯁꯃꯥꯖꯁꯤꯅ ꯀꯔꯤ ꯀꯔꯤ ꯇꯧꯕ ꯗꯔꯀꯥꯔ, ꯑꯗꯨꯒꯨꯝꯕ ꯌꯥꯝꯅ ꯏꯟꯖꯁꯇꯤꯁ ꯑꯣꯏꯕ, ꯌꯥꯝꯅ ꯂꯩꯕꯥꯛ ꯃꯆꯥ ꯇꯥꯗꯕ, ꯃꯍꯥꯛꯀꯤ ꯅꯨꯄꯥꯅꯤ ꯍꯥꯏꯖꯔꯤꯕ, ꯃꯍꯥꯛꯀꯤ ꯃꯆꯥꯒꯤ ꯃꯃꯥ ꯑꯣꯏꯔꯤꯕ ꯑꯗꯨꯒꯨꯝꯕꯕꯨ ꯃꯁꯥꯅ ꯌꯥꯗꯅ ꯑꯗꯨꯃꯥꯏꯅ ꯐꯥꯔꯒ ꯄꯨꯒꯅꯤ ꯍꯥꯏꯅ ꯈꯜꯂꯒ ꯁꯣꯁꯥꯏꯇꯤꯗ ꯑꯗꯨꯃꯥꯏꯅ ꯌꯥꯝꯅ ꯃꯔꯝ ꯆꯥꯗꯕ ꯃꯑꯣꯡꯗ ꯊꯣꯛꯂꯛꯂꯤꯕ ꯑꯁꯤꯒꯨꯝꯕ ꯚꯤꯗꯤꯑꯣ ꯑꯁꯦ, ꯁꯤꯒꯤꯗꯃꯛꯇ ꯃꯌꯥꯝ ꯄꯨꯂꯞꯅ ꯑꯩꯈꯣꯏ ꯀꯟꯗꯦꯝ ꯇꯧꯃꯤꯟꯅꯁꯤ, ꯅꯝꯕꯔ 1꯫ ꯅꯝꯕꯔ 2, ꯑꯩꯈꯣꯏꯒꯤ ꯁꯥꯏꯠꯇꯒꯤ ꯑꯩꯈꯣꯏꯅ ꯄꯥꯡꯕ ꯌꯥꯕ ꯃꯇꯦꯡ, ꯅꯨꯄꯤ ꯃꯆꯥ, ꯑꯩꯈꯣꯏꯒꯤꯗ ꯑꯣꯖꯥ ꯑꯣꯏꯕꯤꯔꯤꯕ ꯅꯨꯄꯤ ꯃꯆꯥ ꯑꯁꯤꯒꯤ ꯐꯪꯐꯝ ꯊꯣꯛꯄ ꯃꯥꯒꯤ ꯍꯛ, ꯃꯉꯣꯟꯗ ꯈꯣꯡꯒꯥꯎꯅꯕ ꯇꯧꯕ ꯌꯥꯕꯁꯤꯡ, ꯃꯗꯨꯒꯤꯗꯃꯛꯇ ꯑꯩꯈꯣꯏ ꯃꯌꯥꯝ ꯄꯨꯟꯅ ꯆꯪꯁꯤꯟꯃꯤꯟꯅꯕ ꯌꯥꯕ ꯀꯔꯤ ꯀꯔꯤꯅꯣ ꯑꯩꯈꯣꯏ ꯃꯌꯥꯝ ꯆꯪꯁꯤꯟꯃꯤꯟꯅꯔꯒ ꯃꯗꯨꯒꯤꯗꯃꯛꯇ ꯑꯩꯈꯣꯏ ꯁꯄꯣꯔꯠ ꯃꯌꯥꯝꯒꯤꯗꯒꯤꯁꯨ ꯅꯤꯖꯔꯤ꯫ ꯂꯣꯏꯅꯅ ꯑꯩꯈꯣꯏ ꯐꯦꯁꯕꯨꯛꯇ ꯉꯥꯏꯍꯥꯛ ꯂꯩꯇꯦ ꯉꯁꯤꯒꯤ ꯑꯩꯈꯣꯏꯒꯤ ꯃꯔꯨꯑꯣꯏꯅ ꯃꯔꯤ ꯂꯩꯅꯕ ꯑꯣꯐꯤꯁꯤꯌꯦꯜꯁꯤꯡꯒꯤ ꯁꯥꯏꯠꯇꯒꯤ ꯑꯩꯈꯣꯏꯒꯤ ꯗꯤꯁꯇ꯭ꯔꯤꯛꯀꯤ ꯏꯝꯐꯥꯜ ꯏꯁꯀꯤ, ꯋꯦꯁꯀꯤ SPꯁꯤꯡ, ꯄꯨꯂꯤꯁ ꯑꯣꯐꯤꯁꯤꯌꯦꯜꯁꯤꯡ, ꯇꯣꯉꯥꯟ ꯇꯣꯉꯥꯟꯕ ꯃꯌꯥꯝꯁꯤꯡ ꯑꯩꯈꯣꯏ ꯀꯣꯑꯣꯔꯗꯤꯅꯦꯠ ꯌꯥꯝ ꯐꯖꯅ ꯇꯧꯔꯒ ꯍꯧꯖꯤꯛ ꯃꯔꯝ ꯆꯥꯅ ꯑꯩꯈꯣꯏ ꯃꯗꯨꯒꯤ ꯏꯁꯨ ꯑꯁꯤꯒꯤ ꯃꯇꯥꯡꯗ ꯑꯩꯈꯣꯏ ꯆꯞ ꯆꯥꯅ ꯏꯟꯚꯦꯁꯇꯤꯒꯦꯠ ꯇꯧꯔꯒ ꯃꯗꯨꯒꯤ ꯆꯞ ꯆꯥꯕ, ꯃꯗꯨꯗ ꯆꯦꯟꯅꯕ ꯃꯤꯑꯣꯏ ꯈꯨꯗꯤꯡꯃꯛ ꯃꯇꯤꯛ ꯆꯥꯕ ꯗꯟꯗꯤ ꯄꯤꯅꯅꯕꯒꯤ ꯑꯩꯈꯣꯏ ꯊꯧꯔꯥꯡꯗ ꯂꯩꯖꯔꯦ꯫ ꯑꯩꯈꯣꯏꯒꯤ ꯁꯥꯏꯠꯇꯒꯤ 100% ꯀꯣꯑꯣꯄꯔꯦꯁꯟ ꯑꯗꯨꯝ ꯄꯤꯖꯒꯅꯤ꯫ ꯂꯣꯏꯅ ꯂꯣꯏꯅꯅ ꯐꯦꯃꯤꯂꯤꯒꯤ ꯁꯥꯏꯠꯇꯒꯤꯁꯨ ꯑꯩꯈꯣꯏꯗ ꯍꯧꯖꯤꯛ ꯐꯥꯎꯕꯒꯤ ꯂꯦꯚꯦꯜꯗ ꯑꯩꯈꯣꯏꯅ 100% ꯑꯗꯨꯝ ꯀꯣꯑꯣꯄꯔꯦꯁꯟ ꯄꯤꯖꯔꯤ꯫ ꯑꯗꯨꯒ ꯍꯥꯏꯔꯤꯕ ꯊꯧꯗꯣꯛ ꯑꯗꯨꯃꯛꯇꯤ ꯑꯩꯈꯣꯏ ꯃꯌꯥꯝ ꯌꯥꯝꯅ ꯂꯥꯏꯕꯛ ꯊꯤꯕ ꯊꯧꯗꯣꯛ ꯑꯃꯈꯛꯅꯤ ꯍꯥꯏꯅ ꯑꯗꯨꯃꯥꯏꯅ ꯊꯝꯖꯒꯦ꯫ ꯑꯗꯨꯒ ꯑꯉꯥꯡ ꯑꯅꯤ ꯂꯩꯔꯕ ꯃꯃꯥꯕꯨ ꯃꯃꯥ ꯃꯁꯥꯅ ꯌꯥꯗꯕꯤꯗ ꯃꯥꯒꯤ ꯅꯨꯄꯥꯅ ꯑꯃꯨꯛꯀ ꯍꯜꯂꯒ ꯑꯗꯨꯝꯅ ꯄꯨꯒꯅꯤ ꯍꯥꯏꯅ ꯍꯥꯏꯕꯁꯦ ꯌꯥꯝꯅ ꯂꯥꯏꯕꯛ ꯊꯤꯕꯅꯤ꯫ ꯑꯩꯈꯣꯏ ꯃꯌꯨꯝꯗ, ꯑꯩꯈꯣꯏ ꯌꯥꯏꯔꯤꯄꯣꯛꯇ ꯂꯩꯕ, ꯌꯥꯏꯔꯤꯄꯣꯛ ꯆꯪꯉꯝꯗꯕꯤꯗ ꯂꯩꯕ ꯃꯍꯥꯛꯀꯤ ꯃꯌꯨꯝꯗ ꯄꯨꯂꯤꯁ ꯊꯥꯊꯕ ꯈꯣꯠꯊꯕ ꯈꯔꯒꯤ ꯄꯥꯎ ꯑꯗꯨꯝ ꯃꯈꯣꯏꯒꯤ ꯐꯦꯃꯤꯂꯤꯅ ꯇꯝꯃꯛꯄ ꯂꯩꯔꯦ꯫ ꯑꯗꯨ ꯇꯣꯉꯥꯟ ꯇꯣꯉꯥꯟꯕ ꯗꯔꯀꯥꯔ ꯂꯩꯕꯁꯤꯡ ꯑꯩꯈꯣꯏ ꯃꯌꯥꯝ ꯆꯪꯁꯤꯜꯂꯒ ꯃꯗꯨꯒꯤ ꯃꯇꯦꯡ ꯄꯥꯡꯃꯤꯟꯅꯁꯤ꯫ ꯑꯗꯨꯒ ꯐꯦꯁꯕꯨꯛꯇ ꯀꯔꯤꯗ ꯑꯩꯈꯣꯏ ꯃꯔꯝ ꯆꯥꯗꯅ ꯃꯗꯨꯒꯤ ꯁꯤꯒꯨꯝꯕ ꯌꯥꯝꯅ ꯁꯦꯟꯁꯤꯇꯤꯚ ꯑꯣꯏꯕ, ꯏꯃꯨꯡ ꯃꯅꯨꯡꯒꯤ ꯑꯣꯏꯕ ꯌꯥꯝꯅ ꯄꯔꯁꯣꯅꯦꯜ ꯑꯣꯏꯕ ꯏꯁꯨꯁꯤꯡ ꯑꯁꯤꯗ ꯑꯩꯈꯣꯏ ꯀꯣꯃꯦꯟ ꯄꯤꯕ ꯑꯃꯗꯤ ꯑꯩꯈꯣꯏꯒꯤ ꯃꯔꯝ ꯆꯥꯗꯅ ꯑꯩꯈꯣꯏꯒꯤ ꯐꯦꯁꯕꯨꯛꯇ ꯁꯤꯌꯔ ꯑꯃꯗꯤ ꯃꯔꯝ ꯆꯥꯗꯅ ꯀꯔꯤ ꯀꯔꯤ ꯇꯧꯕ ꯃꯌꯥꯝꯁꯤꯡꯁꯦ ꯃꯁꯤ ꯈꯤꯇꯪ ꯚꯦꯔꯤꯐꯥꯏ ꯇꯧꯔꯒ ꯇꯧꯕꯤꯌꯨ꯫ ꯑꯗꯣ ꯃꯅꯤꯄꯨꯔꯒꯤ ꯀꯥꯆꯤꯟ ꯀꯣꯌꯥꯗꯒꯤ, ꯏꯟꯗꯤꯌꯥꯒꯤ ꯀꯥꯆꯤꯟ ꯀꯣꯌꯥꯗꯒꯤ, ꯄ꯭ꯔꯤꯊꯤꯕꯤꯒꯤ ꯀꯥꯆꯤꯟ ꯀꯣꯌꯥꯗꯒꯤ ꯑꯩꯈꯣꯏꯒꯤ ꯈꯪꯅ ꯆꯥꯟꯅꯕ ꯃꯌꯥꯝꯁꯤꯡꯅ ꯑꯩꯈꯣꯏꯅ ꯃꯅꯤꯄꯨꯔ ꯀ꯭ꯔꯤꯌꯦꯇꯤꯚ ꯁ꯭ꯀꯨꯜ ꯍꯥꯏꯅ ꯄꯟꯕꯗꯨꯗ ꯃꯌꯥꯝ ꯑꯃꯅ ꯑꯩꯈꯣꯏꯕꯨ ꯅꯨꯡꯁꯤꯕꯤꯕ ꯑꯃꯗꯤ ꯑꯩꯈꯣꯏꯕꯨ ꯇꯥꯟꯖꯥꯁꯤꯒꯤ ꯈꯨꯗꯣꯡꯆꯥꯕ ꯂꯧꯔꯒ ꯃꯗꯨꯒꯤ ꯑꯩꯈꯣꯏ ꯀꯔꯤ ꯀꯔꯤ, ꯀꯔꯤ ꯍꯥꯏꯕ ꯇꯥꯔꯦ, ꯃꯗꯨꯗꯒꯤ ꯍꯦꯟꯅ ꯄꯥꯛꯊꯣꯛ ꯆꯥꯎꯊꯣꯛꯅꯅꯕ ꯍꯣꯠꯅꯅꯤꯡꯕ ꯃꯌꯥꯝꯁꯤꯡꯅ ꯑꯗꯨꯝ ꯐꯣꯟ ꯇꯧꯕꯤꯔꯛꯄ, ꯄꯥꯎ ꯄꯤꯕꯤꯔꯛꯄ, ꯃꯈꯜ ꯃꯊꯦꯜ ꯃꯌꯥꯝꯁꯤꯡ ꯂꯣꯏꯅꯃꯛ ꯑꯩꯈꯣꯏ ꯎꯖꯔꯦ, ꯈꯪꯖꯔꯦ꯫ ꯍꯧꯖꯤꯛ ꯑꯩꯈꯣꯏ ꯐꯣꯟ ꯂꯧꯈꯠꯄ ꯉꯝꯗꯦ ꯍꯧꯖꯤꯛ ꯍꯧꯖꯤꯛꯁꯤ꯫ ꯑꯗꯨꯅ ꯃꯌꯥꯝ ꯗꯔꯀꯥꯔ ꯂꯩꯕ ꯊꯣꯛꯈ꯭ꯔꯤꯕ ꯊꯧꯗꯣꯛ ꯑꯁꯤ ꯇꯁꯦꯡꯅꯅ ꯏꯃꯨꯡ ꯃꯁꯦꯟ, ꯏꯃꯨꯡ ꯍꯥꯟꯅꯗꯒꯤ ꯌꯥꯅꯗꯅ ꯂꯩꯕ, ꯃꯈꯣꯏ ꯃꯁꯦꯟꯒꯤ ꯀꯦꯁꯇ ꯂꯩꯕ, ꯀꯣꯔꯠꯇ ꯂꯩꯕ, ꯑꯗꯨꯒ ꯀꯦꯁꯇꯨ, ꯑꯗꯨꯒ ꯃꯆꯥ ꯃꯁꯨ ꯂꯩꯔꯕ ꯑꯗꯨꯒꯨꯝꯕ ꯃꯈꯣꯏꯒꯤ ꯑꯗꯨꯒꯨꯝꯕꯒꯤ ꯀꯦꯁꯅꯤ ꯍꯥꯏꯅ ꯑꯗꯨꯃꯥꯏꯅ ꯁꯃꯥꯖꯗ ꯑꯃꯗꯤ ꯂꯩꯕꯥꯛ ꯃꯤꯌꯥꯝꯗ ꯑꯗꯨꯃꯥꯏꯅ ꯊꯝꯖꯒꯦ꯫ ꯂꯣꯏꯅ ꯂꯣꯏꯅꯅ ꯗꯔꯀꯥꯔ ꯂꯩꯕ ꯑꯩꯈꯣꯏꯒꯤ ꯁꯥꯏꯠꯇꯒꯤ ꯍꯥꯏꯔꯤꯕ ꯏꯁꯨꯗꯨꯒꯤ ꯃꯇꯥꯡꯗ ꯁ꯭ꯀꯨꯜꯒꯤ ꯑꯃꯗꯤ ꯂꯝꯗꯝ ꯑꯁꯤꯒꯤ ꯂꯩꯔꯤꯕ ꯄ꯭ꯔꯖꯥ ꯑꯃ ꯑꯣꯏꯅ, ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟ ꯑꯃ ꯑꯣꯏꯅ, ꯁ꯭ꯀꯨꯜꯒꯤ ꯑꯣꯊꯣꯔꯤꯇꯤ ꯑꯃ ꯑꯣꯏꯅ, ꯇꯣꯉꯥꯟ ꯇꯣꯉꯥꯟꯕ ꯑꯩꯈꯣꯏꯒꯤ ꯗꯤꯐ꯭ꯔꯦꯟ ꯑꯩꯈꯣꯏꯒꯤ ꯃꯑꯣꯡꯗ ꯑꯩꯈꯣꯏꯅ ꯇꯧꯕ ꯌꯥꯕ ꯊꯕꯛ ꯊꯧꯔꯝꯁꯤꯡ ꯑꯩꯈꯣꯏꯒꯤ ꯁꯥꯏꯠꯇꯒꯤꯁꯨ ꯁꯨꯡꯁꯣꯏ ꯁꯣꯏꯗꯅ ꯇꯧꯖꯒꯅꯤ ꯍꯥꯏꯕ ꯋꯥꯐꯝꯗꯨ ꯑꯩ ꯃꯤꯌꯥꯝꯗ ꯀꯩꯗꯧꯖꯔꯤ꯫ ꯍꯧꯖꯤꯛꯇꯤ ꯑꯩꯈꯣꯏ ꯏꯐꯇꯥꯔꯒꯤ ꯇꯥꯏꯃꯤꯡꯁꯨ ꯌꯧꯔꯦ꯫ ꯑꯗꯨꯅ ꯃꯌꯥꯝ ꯁꯤꯒꯤ ꯏꯁꯨꯁꯤꯒꯤ ꯃꯇꯥꯡꯗ ꯇꯁꯦꯡꯅꯅ ꯐꯣꯟ ꯇꯧꯁꯤꯜꯂꯛꯄ, ꯑꯗꯨꯒ ꯃꯌꯥꯝꯁꯤꯅ ꯅꯨꯡꯁꯤꯕꯤꯕꯗꯒꯤ ꯑꯃꯗꯤ ꯂꯩꯔꯤꯕ ꯃꯌꯥꯝꯁꯤꯡꯁꯤꯒꯤ ꯄꯥꯎꯗꯨ ꯈꯪꯅꯤꯡꯕꯗꯒꯤ ꯃꯌꯥꯝꯅ ꯍꯪꯕꯤꯔꯛꯄ ꯃꯌꯥꯝꯁꯤꯡꯗꯨꯒꯤ ꯄꯥꯎꯈꯨꯝꯗꯨ ꯇꯁꯦꯡꯅꯅ ꯃꯅꯤꯄꯨꯔ ꯀ꯭ꯔꯤꯌꯦꯇꯤꯚ ꯁ꯭ꯀꯨꯜꯒꯤ ꯐꯦꯁꯕꯨꯛꯀꯤ ꯄꯦꯖꯀꯤ ꯈꯨꯠꯊꯥꯡꯗ ꯑꯩ ꯂꯩꯕꯥꯛ ꯃꯤꯌꯥꯝꯗ ꯍꯥꯏꯔꯤꯕ ꯋꯥꯐꯝ ꯑꯁꯤ ꯑꯃꯨꯛꯀ ꯍꯟꯅ ꯃꯤꯌꯥꯝꯗ ꯊꯝꯖꯔꯤ꯫ ꯑꯗꯨꯒ ꯑꯃꯨꯛꯀ ꯍꯟꯅꯁꯨ ꯉꯁꯤꯒꯤ ꯊꯣꯛꯈ꯭ꯔꯤꯕ ꯑꯌꯨꯛꯀꯤ ꯑꯩꯈꯣꯏꯒꯤ ꯊꯧꯗꯣꯛ ꯑꯁꯦ ꯌꯥꯝꯅ ꯀꯟꯗꯦꯝꯅꯦꯕꯜ ꯑꯣꯏꯕ, ꯌꯥꯝꯅ ꯂꯩꯕꯥꯛ ꯃꯆꯥ ꯇꯥꯗꯕ, ꯃꯤꯑꯣꯏꯕ ꯑꯃꯒꯤ ꯑꯩꯈꯣꯏꯒꯤ ꯃꯤꯔꯝꯆꯠ ꯑꯃ ꯅꯠꯇꯦ ꯍꯥꯏꯕ ꯋꯥꯐꯝꯗꯨꯗꯤ ꯑꯩꯈꯣꯏꯒꯤ ꯁꯥꯏꯠꯇꯒꯤ ꯑꯗꯨꯃꯁꯨ ꯍꯟꯖꯤꯟꯅ ꯊꯝꯖꯔꯤ꯫ We strongly condemn such inhuman act. ꯑꯗꯨꯒꯤ ꯄꯣꯠꯇꯨ ꯊꯝꯖꯔꯤ꯫ ꯑꯗꯨꯅ ꯂꯩꯔꯤꯕ ꯃꯌꯥꯝꯁꯤꯡꯁꯦ ꯑꯩꯈꯣꯏ ꯇꯧꯕ ꯌꯥꯕꯁꯤꯡ ꯑꯥꯏꯟꯒꯤ ꯃꯇꯨꯡ ꯏꯟꯅ, ꯂꯝꯗꯝ ꯑꯁꯤ ꯂꯣ ꯑꯦꯟ ꯑꯣꯔꯗꯔ ꯂꯩꯕꯅꯤꯅ, ꯂꯣ ꯑꯦꯟ ꯑꯣꯔꯗꯔꯗꯨꯒꯤ ꯃꯇꯨꯡ ꯏꯟꯅ ꯇꯧꯐꯝ ꯊꯣꯛꯄꯁꯤꯡ ꯑꯩꯈꯣꯏ ꯇꯧꯃꯤꯟꯅꯅꯕ ꯃꯗꯨꯒꯤ ꯃꯈꯥ ꯇꯥꯕ ꯑꯩꯈꯣꯏ ꯐꯣꯂꯣ ꯑꯞꯁꯤꯡ ꯃꯌꯥꯝꯗꯒꯤ ꯑꯗꯨꯝ ꯑꯩꯈꯣꯏ ꯗꯔꯀꯥꯔ ꯂꯩꯔꯒꯗꯤ ꯑꯩꯈꯣꯏꯒꯤ ꯁꯥꯏꯠꯇꯒꯤꯁꯨ ꯑꯞꯗꯦꯠ ꯇꯧꯖꯔꯛꯀꯦ꯫ ꯑꯗꯨꯒ ꯏꯃꯨꯡ ꯃꯅꯨꯡꯒꯁꯨ ꯑꯩꯈꯣꯏ ꯌꯥꯝ ꯐꯖꯅ ꯀ꯭ꯂꯣꯖꯂꯤ ꯑꯩꯈꯣꯏ ꯄꯦꯆ ꯑꯞ ꯇꯧꯔꯒ ꯑꯩꯈꯣꯏ ꯆꯠꯃꯤꯟꯅꯔꯒ ꯊꯧꯗꯣꯛ ꯑꯁꯤꯒꯤ ꯃꯇꯥꯡꯗ ꯀꯃꯥ ꯁꯦꯃꯤꯀꯣꯂꯣꯟ ꯁꯣꯏꯗꯅꯕ ꯑꯩꯈꯣꯏ ꯀꯟꯅ ꯍꯣꯠꯅꯖꯔꯤ ꯍꯥꯏꯕ ꯋꯥꯐꯝꯗꯨ ꯊꯝꯖꯔꯒ ꯃꯇꯥꯡ ꯑꯁ꯭ꯋꯥꯏꯗ ꯑꯩ ꯐꯦꯁꯕꯨꯛ ꯂꯥꯏꯚꯇꯒꯤ ꯇꯦꯟꯁꯤꯟꯖꯔꯤ꯫ ꯋꯥꯟꯁ ꯑꯒꯦꯟ, ꯖꯖꯥꯀꯜꯂꯥꯍꯨ ꯈꯩꯔ꯫ ꯑꯁꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍꯨ꯫ ꯑꯩꯈꯣꯏ ꯔꯝꯖꯥꯟ ꯊꯥꯁꯤꯒꯤ ꯑꯁꯤꯒꯨꯝꯕ ꯐꯠꯇꯕ ꯊꯕꯛ ꯃꯌꯥꯝꯁꯤꯡꯁꯤꯗꯒꯤ ꯑꯩꯈꯣꯏ ꯄꯨꯝꯅꯃꯛ ꯉꯥꯛꯄꯤꯅꯅꯕ ꯑꯩꯈꯣꯏ ꯃꯄꯨꯗꯁꯨ ꯑꯩꯈꯣꯏ ꯍꯥꯏꯖꯃꯤꯟꯅꯁꯤ ꯍꯥꯏꯕ ꯋꯥꯐꯝꯗꯨ ꯊꯝꯖꯔꯒ ꯂꯣꯏꯁꯤꯟꯖꯔꯒꯦ꯫ Thank you so very much.